ꯑꯍꯥꯟꯕꯗ ꯑꯩꯒꯤ ꯄꯣꯠꯁꯦ ꯋꯥꯡꯖꯤꯡꯒꯤ ꯀꯥꯏꯅꯤꯡꯕꯤꯈꯣꯛ ꯍꯣꯏꯗꯨꯗꯒꯤ ꯑꯉꯥꯡ ꯃꯧ ꯅꯍꯥ ꯑꯃꯅ ꯑꯩꯉꯣꯟꯗ ꯄꯣꯠꯁꯦ ꯁꯨꯃꯥꯏꯅ ꯂꯩꯌꯦꯅ ꯑꯩꯒꯤ ꯗꯨꯀꯥꯟꯗ ꯁꯝ ꯀꯛꯄ ꯂꯥꯛꯄ ꯀꯥꯟꯗ ꯋꯥꯔꯤ ꯁꯥꯟꯅꯕꯗꯒꯤ, ꯑꯗꯨꯗꯤ ꯑꯩ ꯄꯣꯠꯁꯦ ꯑꯩꯉꯣꯟꯗꯁꯨ ꯊꯝꯃꯒꯦꯗꯅ ꯍꯥꯏꯔꯒ ꯃꯥꯒꯤ ꯈꯨꯠꯊꯥꯡꯗꯒꯤ ꯂꯧꯈꯤꯕꯅꯤ꯫ ꯃꯥꯅ ꯄꯣꯠ 10 ꯄꯨꯔꯛꯏ ꯀꯛꯆꯤꯡꯗꯒꯤꯅꯦꯅ꯫ ꯀꯛꯆꯤꯡꯗꯒꯤ ꯄꯨꯔꯛꯄ ꯄꯣꯠꯁꯤꯗꯤ ꯑꯩꯉꯣꯟꯗ ꯃꯉꯥ ꯈꯥꯏꯔꯝꯃꯦ꯫ ꯑꯗꯨꯗꯨꯒ ꯑꯩꯅ ꯄꯣꯠꯁꯦ ꯍꯦꯛ ꯃꯥꯅ ꯄꯤꯔꯝꯕꯒ ꯑꯩꯅ ꯚꯤꯗꯤꯑꯣ ꯀꯩꯅꯣ ꯊꯥꯒꯠꯂꯦ, ꯑꯞꯂꯣꯗ ꯇꯧꯋꯦ ꯚꯤꯗꯤꯑꯣꯗ꯫ ꯚꯤꯗꯤꯑꯣ ꯊꯥꯒꯠꯄꯗ ꯃꯌꯥꯝꯅ ꯄꯥꯝꯅꯕ ꯕꯣꯅꯤꯌꯥ ꯀ꯭ꯔꯤꯝꯗꯣ ꯑꯩꯉꯣꯟꯗꯁꯨ ꯂꯩꯔꯦꯅ ꯍꯥꯏꯕꯗ, ꯑꯩꯒꯤ ꯍꯥꯏꯗ꯭ꯔꯥ ꯐꯦꯁꯤꯌꯦꯜ ꯇꯧꯕ ꯃꯇꯝꯗꯁꯨ ꯃꯌꯥꯝꯅ ꯕꯣꯅꯤꯂꯥꯒꯤ ꯀ꯭ꯔꯤꯝꯁꯦ ꯍꯦꯛꯇ ꯂꯩꯕ꯭ꯔꯥ ꯍꯥꯏꯅ ꯑꯗꯨꯝ ꯍꯪꯅꯔꯛꯄꯗꯨꯗ ꯑꯩ ꯀ꯭ꯔꯤꯝꯗꯨꯒꯤ ꯈꯨꯗꯣꯡꯆꯥꯕꯁꯤꯁꯨ ꯑꯩ ꯂꯧꯍꯧꯔꯒ ꯑꯩ ꯀ꯭ꯔꯤꯝꯗꯨꯁꯨ ꯑꯩꯒꯤ ꯄꯥꯔꯂꯔꯗ ꯊꯝꯃꯒꯦꯅ ꯑꯩꯁꯦ ꯊꯝꯖꯈꯤꯕꯅꯤ꯫ ꯑꯗ ꯑꯩꯁꯨ ꯀꯩꯁꯨ ꯈꯪꯗꯦ, ꯃꯥꯒꯤ ꯃꯌꯨꯝꯗ ꯁꯥꯕ ꯑꯗꯨꯒꯨꯝꯕ ꯀ꯭ꯔꯤꯝꯅꯦ ꯍꯥꯏꯕꯗꯤ ꯑꯩ ꯈꯪꯉꯝꯃꯒꯗꯤ ꯑꯩꯁꯨ ꯊꯅꯝꯃꯣꯏ꯫ ꯑꯗ ꯀ꯭ꯔꯤꯝꯗꯣ ꯑꯗꯨꯃꯥꯏꯅ ꯑꯩꯅ ꯚꯤꯗꯤꯑꯣꯗꯣ ꯊꯥꯒꯠꯀꯥꯟꯗ ꯑꯩꯗꯤ ꯕꯣꯇꯜꯗꯣ ꯎꯠꯂꯒ ꯑꯗꯨꯝ ꯊꯥꯒꯠꯈꯤꯕꯅꯤ ꯃꯥꯏ ꯁꯦꯝꯄꯜꯗꯣ꯫ ꯑꯗꯨꯗꯨꯒ ꯅꯣꯡꯃ ꯐꯣꯟ ꯇꯧꯔꯛꯑꯒ ꯕꯣꯅꯤꯂꯥꯅ ꯑꯩꯉꯣꯟꯗ, "ꯏꯆꯦ, ꯅꯪꯅ ꯚꯤꯗꯤꯑꯣ ꯊꯥꯒꯠꯄꯗꯣ, ꯚꯤꯗꯤꯑꯣꯗꯨꯕꯨꯗꯤ ꯑꯗꯨꯝ ꯊꯥꯒꯠꯄꯤꯌꯨ, ꯑꯗꯨꯗꯨꯒ ꯀꯩꯅꯣꯗꯤ ꯇꯧꯕꯤꯒꯅꯨ, ꯄꯣꯠꯇꯨꯗꯤ ꯂꯤꯛꯂꯤꯗꯨ ꯎꯠꯄꯤꯒꯅꯨ, ꯚꯤꯗꯤꯑꯣꯗꯣ ꯀꯛꯊꯠꯄꯤꯌꯣꯅ" ꯑꯩꯉꯣꯟꯗ ꯍꯥꯏꯔꯛꯑꯦ꯫ ꯑꯗ ꯑꯩꯅ, ꯀꯩꯅꯣ ꯃꯥꯅ ꯃꯥꯏ ꯄꯣꯠꯁꯦ ꯊꯥꯒꯠꯄꯗ ꯕꯣꯇꯜ ꯎꯠꯄ ꯌꯥꯗ꯭ꯔꯤꯁꯦꯅ ꯑꯩꯉꯣꯟꯗꯗꯤ ꯑꯗꯨꯝ ꯆꯤꯡꯅꯕ ꯑꯃꯗꯤ ꯑꯗꯨꯝ ꯂꯩꯔꯒ, ꯃꯤꯅ ꯌꯣꯟꯖꯔꯤꯕ ꯄꯣꯠꯅꯤꯅ ꯑꯩ ꯑꯗꯨꯀꯥꯟꯗꯗꯤ ꯑꯩꯁꯨ ꯀꯩꯝꯐꯥꯎ ꯀꯩꯅꯣ ꯇꯧꯔꯨꯗ꯭ꯔꯦ꯫ ꯑꯗ ꯃꯇꯝꯗꯨꯗ ꯃꯥꯒ ꯑꯩ, ꯃꯥꯒꯤ ꯄꯣꯠꯁꯦ ꯑꯩꯉꯣꯟꯗ ꯑꯉꯥꯡ ꯅꯨꯄꯤ ꯍꯧꯖꯤꯛꯀꯤ ꯀꯥꯏꯔꯦꯟꯕꯤꯈꯣꯛꯇꯒꯤ ꯍꯥꯏꯔꯤꯕꯁꯤꯗꯒꯤ ꯑꯩꯗꯤ ꯂꯧꯖꯔꯨꯕꯅꯤ꯫ ꯑꯗꯣ ꯃꯥꯅ ꯑꯗꯨꯗꯒꯤ ꯃꯥꯅ ꯑꯩꯉꯣꯟꯗ ꯐꯣꯟ ꯈꯪꯍꯧꯗꯅ ꯇꯧꯔꯛꯄꯗꯨꯗꯩ ꯃꯥꯏ ꯅꯝꯕꯔꯁꯦ ꯑꯩꯉꯣꯟꯗ ꯂꯩꯔꯦ꯫ ꯑꯗ ꯃꯇꯨꯡ ꯇꯥꯔꯛꯄꯗ ꯑꯩꯅ ꯄꯣꯠꯁꯦ ꯑꯩꯉꯣꯟꯗꯁꯨ ꯊꯝꯒꯦꯅ ꯍꯥꯏꯕꯗ ꯃꯥꯅ, "ꯍꯣ, ꯑꯗꯨꯝ ꯊꯝꯃꯨ, ꯄꯣꯠꯇꯨꯗꯤ ꯑꯗꯨꯝ ꯌꯣꯟꯃꯤꯟꯅꯁꯤ" ꯍꯥꯏꯅ ꯍꯥꯏꯔꯒ ꯄꯣꯠꯁꯦ ꯃꯌꯥꯝꯅꯁꯨ ꯐꯣꯟ ꯄꯪꯇꯧ ꯇꯧꯔꯛꯄꯗꯨꯗ ꯑꯩ ꯄꯣꯠꯁꯦ ꯂꯩꯕ ꯂꯩꯕ ꯍꯪꯉꯛꯄꯗꯨꯗ ꯃꯉꯣꯟꯗ ꯑꯃꯨꯛ ꯑꯩꯅ ꯄꯣꯠꯁꯦ ꯄꯤꯌꯣꯅ ꯍꯥꯏꯕ ꯀꯥꯟꯗ ꯃꯥꯅ ꯄꯣꯠꯁꯦ ꯀꯩꯅꯣ ꯇꯧꯔꯤ, ꯄꯣꯔꯛꯇ꯭ꯔꯤ, ꯂꯥꯛꯑꯅꯤ, ꯍꯟꯗꯛ ꯑꯃꯨꯛ ꯂꯥꯛꯑꯀꯥꯟꯗ ꯐ꯭ꯂꯥꯏꯠꯇ ꯄꯣꯔꯛꯄ ꯌꯥꯕ ꯄꯣꯠ ꯅꯠꯇꯕꯅꯤꯅ, ꯈꯨꯠꯊꯥꯡꯗ ꯑꯗꯨꯝ ꯄꯣꯔꯛꯄꯅꯤꯅ ꯍꯟꯗꯛꯇꯤ ꯈꯔ ꯀꯨꯏꯅ ꯆꯪꯈꯤꯅꯦꯅ ꯑꯗꯨꯃꯥꯏꯅ ꯍꯥꯏꯔꯦ, ꯂꯥꯛꯄꯒ ꯄꯤꯔꯛꯀꯦꯅ꯫ ꯑꯗꯣ ꯃꯥꯅ ꯄꯣꯠꯁꯦ ꯀꯗꯥꯏꯗꯒꯤꯅꯣ, ꯀꯃꯥꯏꯅꯅꯣ ꯌꯥꯝ ꯀꯨꯏꯅ ꯆꯪꯉꯦ ꯅꯣꯏꯗꯤ ꯂꯥꯛꯄꯗ ꯍꯪꯕꯗ ꯍꯥꯏꯕꯗ ꯑꯩꯅ, ꯃꯥꯅ ꯄꯣꯠꯁꯦ ꯑꯃꯦꯔꯤꯀꯥꯗꯒꯤ ꯄꯣꯔꯛꯄꯅꯤ, ꯑꯗꯨꯗꯨꯅꯅꯤ, ꯃꯇꯝꯗꯤ ꯈꯔ ꯀꯨꯏꯅ ꯑꯗꯨꯝ ꯆꯪꯒꯅꯤꯅ ꯁꯨꯃꯥꯏꯅ ꯃꯥꯅ ꯍꯥꯏꯔꯛꯑꯦ꯫ ꯑꯗꯣ ꯑꯩꯁꯨ ꯀꯩꯁꯨ ꯈꯪꯗꯦ, ꯃꯌꯥꯝꯅ ꯄꯣꯠꯇꯣ ꯂꯩꯔꯤꯗꯨꯒ ꯑꯩꯅ ꯃꯉꯣꯟꯗꯒꯤ, ꯍꯣꯏ, ꯑꯩꯅ ꯑꯃꯨꯛ ꯂꯧꯔꯒ ꯌꯣꯟꯕꯅꯤꯅ ꯑꯩꯁꯨ ꯅꯣꯏꯒ ꯑꯗꯨꯝ ꯆꯞ ꯃꯥꯟꯅꯩ꯫ ꯑꯗꯨ ꯂꯩꯕꯥꯛ ꯃꯤꯌꯥꯝꯅ ꯑꯩꯕꯨ ꯂꯥꯟꯅ ꯎꯕꯤꯗꯅꯕ ꯑꯩ ꯃꯌꯥꯝꯒꯤ ꯃꯐꯝꯗ ꯑꯩ ꯁꯦꯡꯗꯣꯛꯆꯔꯛꯄꯅꯤ꯫ ꯑꯩꯗꯤ ꯄꯣꯠꯇꯣ ꯀꯩꯁꯨ ꯁꯦꯝꯕ ꯁꯥꯕ ꯌꯥꯎꯔꯨꯕ, ꯀꯛꯆꯤꯡꯗ ꯃꯥꯒꯤ ꯂꯩꯀꯥꯏꯗ ꯁꯦꯝꯃꯦ ꯍꯥꯏꯕꯁꯨ ꯑꯩ ꯈꯪꯉꯝꯃꯒꯗꯤ ꯑꯩ ꯌꯣꯜꯂꯝꯃꯔꯣꯏ꯫ ꯃꯇꯨꯡꯗꯁꯨ ꯑꯩ ꯑꯗꯨꯒꯨꯝꯕ ꯄꯣꯠ ꯑꯗꯣ ꯑꯃꯨꯛ ꯍꯟꯅ ꯑꯩ ꯃꯇꯨꯡ ꯇꯥꯔꯛꯄꯗ ꯑꯩ ꯌꯣꯟꯖꯔꯔꯣꯏ꯫ ꯑꯗꯨꯝꯕ ꯄꯣꯠꯇꯣ ꯑꯩ ꯀꯩꯁꯨ ꯊꯝꯃꯔꯣꯏ꯫ ꯑꯗꯨꯅ ꯍꯧꯖꯤꯛꯇꯤ ꯒ꯭ꯔꯨꯞꯀꯤ ꯏꯆꯤꯟ ꯏꯅꯥꯎꯁꯤꯡꯒ ꯐꯝꯃꯤꯟꯅꯗꯨꯅ ꯋꯥꯔꯤ ꯁꯥꯟꯅꯖꯔꯒ ꯑꯩꯕꯨ ꯒ꯭ꯌꯥꯟ ꯇꯥꯍꯟꯕꯤꯔꯛꯑꯦ꯫